नुमिदांग वाइरम ओइरकपगी वाइनु संगु खरसु साकप तोइना पाइदुना मयुम माइकई पांख्रे अतियासु मसक मचु ओनसिले nganganaraba numit taramdai gi masudo amuba nongpuba lechilna atiyagi phijangduda sangjinkhre kaujeng harogi makhol marakta nong khongbagi makholna maike khudingna nilagle haukraba nongkhong makholsina nujawi bi magi nakonganido panana yeshilai atiyadabu yankhatluba nongpuba amuba lechilna pungkup kupsinkre hangoi khongbagi makholsu kumgi nongkhong marakta ihaurai thawai waringi amuken masadu wakre hauchik waita karimta tarumdraga ising nungshitki pibamsina asuktu na hongbadi ma khalluba tawdi maikei khuding amambana thachinduna thamkibagum anganba haibadugi masjid makai amatasu uba phangkidre amambana taibang palsibu khudum chansinkrabada ngayakdi kaidong phong khangdraba sekla ma haibadu hai musi musi napi marakta pairamba tandal mangal phawba amambaduna laksinkre karino tawrak isina amambana malemse mathanunda jejet konsinduna thamkhredana sidi karamno aibu lamkhangdamu nong churaklabadi kamdawni yangdaw lambisina phana sangi aina chatuise atiyadana khongliba lauriba karamno nongsibo kumsidi nganna lakpadawna tawi lairi mathanda murum murum sonduna chatli nong churaklabadi haibaki wakhalda mitpaiba amaga iroinana atiyasu akhak arau marakta mikup khara khara kanaraga mamit phai nong thang kuple arapa anakpa khaikidre maya kaba khanbadawna tawi atiya karigumbadana atiyase mayaida tangkhai tana segaibadawna tawgum sumale akibagi saklone haina haina pukningda phawriba akiba khoirangbasu sumsum mayik singlai lamakhangda palladra maisu amata yaude pat mapalda saba yum singju yam lapna lapna sai krikik nate amaromda mana chatkedabase phana sangi yumlak phawdun chatlabadi koithoklani aduna mana khangba atopa asamba lambi amalai madom doina chatlagi khalle amambada maikei ngaurbi ma asamba lambida khong thangba haur konum yahudaba yade haibagi wakhalna lamjing oiduna lakle yumsu tadaba lambini konungi makha tangba sarukkadi mayuknaba lambini atiyadana khakpa lawba lepte adubu magi khongthangsu leppa leite konung tabu yahauradi haiduna adubu chatna chana khandaba wakhalama khalai ngarang ahingi tamthiraba miyat ado nattaba sukhale singchinduna aibu makok yaudaba laira hingsabara khangdabado thoraklaga yaibi thawai manglabadi kamdawba ai kamdawni tholakle khalu imangda amamma maraksida aigi yaibi thawai kanana kanbini khallubada kapningi chatliba changdudagi khara kana hengkatna chatpa hore akibana sagonaba marakta khoirang khoirang lepa leitana lakpana mongpham mapa ama yore mongpham sida samjok ningthau sagai asiba mapa pusing phumme phura masing thingamdana mongpham sida le mongpham sigi akoibada chauraba upal wapal maraktuda pekoda macha macha kharasu lanna lanna sare asongba napinasu amuk toiba akoibduda awangba chekpalgum palon khari tanja dudam ngasaidagi atiyada khakpa lauribado haujikti kumgi nongoina churakle
ꯑꯣ, ꯑꯩꯅ ꯈꯜꯂꯝꯕꯗꯨꯅꯤ ꯅꯣꯡꯁꯤꯁꯨ ꯃꯥꯒꯤ ꯃꯇꯝ ꯑꯣꯏꯗꯨꯅ ꯆꯨꯔꯦꯗꯣ ꯀꯔꯝꯅꯗꯤ ꯆꯨꯒꯅꯣ ꯍꯥꯏꯅ ꯈꯥꯝꯂꯨꯅꯤ꯫ ꯀꯝꯗꯧꯕ ꯑꯩꯕꯨ ꯅꯣꯡꯁꯤꯁꯨ ꯐꯨꯗꯤꯠ ꯊꯣꯛꯈꯩ ꯆꯨꯏ, ꯃꯝꯒ ꯃꯝꯂꯦ꯫ ꯑꯩ ꯆꯠꯄꯗ ꯈꯨꯗꯣꯡ ꯆꯥꯒꯗꯕ ꯃꯥꯟꯗꯦ꯫ ꯅꯣꯡꯁꯤꯅ ꯀꯟꯕꯅ ꯅꯣꯡꯂꯤꯛꯁꯤꯁꯨ ꯆꯥꯎꯔꯦ, ꯃꯤꯠꯁꯤ ꯐꯥꯎꯕ ꯆꯨꯝꯅ ꯄꯥꯡꯕ ꯉꯝꯖꯗꯦ꯫ ꯀꯥꯟꯅꯔꯔꯣꯏ, ꯂꯥꯏꯁꯪ ꯃꯔꯨꯝꯁꯤꯗ ꯑꯣꯏꯅ ꯏꯁꯥꯁꯦ ꯅꯞꯁꯤꯜꯂꯒ ꯊꯨꯞꯂꯒꯦ꯫ ꯄꯟꯗꯤ ꯑꯩ ꯄꯟꯅꯤꯡꯗꯕꯅꯤ, ꯑꯗꯨꯕꯨ ꯂꯨꯔꯤꯕꯗꯤ ꯐꯤꯕꯝꯁꯤꯗ ꯑꯩꯅ ꯄꯟꯊꯗ꯭ꯔꯕꯗꯤ ꯍꯦꯟꯅ ꯑꯩꯉꯣꯟꯗ ꯈꯨꯗꯣꯡ ꯆꯥꯗꯕ ꯍꯥꯏꯕꯗꯣ ꯃꯥꯌꯣꯛꯅꯔꯒꯅꯤ꯫ ꯂꯥꯏꯕꯛꯅ ꯃꯤꯔꯥꯏꯔꯕꯤ ꯃꯊꯛ ꯊꯣꯡꯕ ꯌꯥꯏꯇꯣꯡ ꯈꯝꯗꯣꯡꯕꯁꯤꯡꯒꯤ ꯆꯥꯟꯕꯤ ꯃꯤꯠꯌꯦꯡꯈꯥꯗ ꯍꯤꯡꯂꯤꯕꯤ ꯃꯍꯥꯛꯇꯣ ꯂꯥꯏꯕꯛꯀꯗꯤ ꯃꯨꯛꯅꯖꯕ ꯉꯝꯖꯗ ꯄꯥꯝꯕꯩ ꯂꯩꯇ꯭ꯔꯗꯨꯅ ꯃꯔꯨꯝ ꯑꯃꯗ ꯂꯥꯏꯁꯪꯒꯤ ꯇꯥꯡꯖꯐꯝ ꯂꯧꯗꯨꯅ ꯂꯩꯈ꯭ꯔꯦ꯫ ꯅꯣꯡꯗꯨꯁꯨ ꯃꯤꯅꯨꯡꯁꯤ ꯈꯪꯗꯕ ꯅꯣꯡꯅꯤ꯫ ꯃꯇꯝ ꯑꯣꯏꯗꯨꯅ ꯆꯨꯕꯕꯨꯗꯤ ꯆꯨꯔꯤꯕꯅꯤ ꯍꯥꯏꯕꯕꯨ ꯇꯧꯕꯒꯤꯗꯤ ꯑꯁꯨꯛꯀꯤ ꯃꯇꯤꯛ ꯑꯌꯦꯠꯄ ꯍꯥꯏꯕꯗꯨꯗꯤ ꯅꯣꯡꯁꯤꯅ ꯃꯔꯝ ꯑꯣꯏꯔꯦ꯫ ꯁꯅꯥ ꯀꯣꯅꯨꯡ ꯌꯧꯕꯒ ꯃꯥꯒꯤ ꯃꯔꯝꯒꯤ ꯑꯆꯧꯕ ꯋꯥꯊꯣꯛ ꯂꯥꯟꯊꯣꯛ ꯑꯃꯗꯤ ꯑꯣꯏꯔꯒꯅꯤ ꯈꯜꯂꯤ꯫ ꯂꯩꯃꯔꯦꯝꯕꯤꯒꯤ ꯆꯩꯔꯥꯛꯇꯤ ꯁꯣꯏꯗꯅ ꯐꯪꯒꯅꯤ꯫ ꯃꯃꯥꯡꯗꯁꯨ ꯃꯥꯅ ꯄꯥꯝꯗꯕ, ꯑꯁꯣꯏꯕ, ꯌꯥꯅꯤꯡꯗꯕ ꯊꯕꯛ ꯇꯧꯕꯒꯤ ꯆꯥꯛ ꯐꯥꯎꯕ ꯄꯤꯖꯗꯅ, ꯅꯨꯃꯤꯠ ꯃꯁꯛ ꯐꯥꯎꯕ ꯎꯍꯟꯗꯅ ꯀꯩꯁꯨꯝ ꯁꯪꯒ ꯄꯥꯡꯈꯛ ꯑꯣꯏꯕ ꯀꯥ ꯑꯃꯒꯤ ꯃꯅꯨꯡꯗ ꯊꯝꯈꯤꯕꯅꯤ꯫ ꯐꯨꯕꯃꯛ ꯐꯨꯈꯤꯗ꯭ꯔꯕꯁꯨ ꯅꯨꯃꯤꯠ 10ꯅꯤꯗꯣ ꯃꯍꯥꯛꯀꯤ ꯄꯨꯟꯁꯤꯒꯤ ꯈ꯭ꯋꯥꯏꯗꯒꯤ ꯋꯥꯕ ꯄꯨꯟꯁꯤ ꯍꯥꯏꯕꯗꯨ ꯑꯣꯏꯈꯤ꯫ ꯃꯥꯒꯤ ꯇꯥꯏꯕꯪ ꯄꯥꯟꯕ ꯄꯨꯝꯅꯃꯛ ꯃꯝꯁꯤꯟꯈꯤꯕꯅꯤ꯫ ꯈꯜꯂꯨꯕꯗ ꯅꯨꯃꯤꯠ 10ꯅꯤꯗꯣ ꯇꯨꯖꯨꯡꯕ, ꯑꯀꯤꯕ, ꯃꯤꯄꯥꯏꯕ ꯄꯣꯛꯏ꯫ ꯉꯁꯤꯃꯛꯁꯨ ꯃꯍꯥꯛ ꯂꯩꯃꯔꯦꯝꯕꯤ ꯄꯦꯒꯣꯌꯥꯒꯤ ꯊꯕꯛ ꯊꯧꯔꯝꯗ ꯃꯥꯏꯄꯨꯅꯕ ꯉꯝꯗꯕ ꯊꯧꯒꯥꯏ ꯀꯥꯏꯕꯁꯤꯒꯤꯗꯃꯛ ꯑꯆꯧꯕ ꯆꯩꯔꯥꯛ ꯑꯃꯗꯤ ꯁꯣꯏꯗ꯭ꯔꯦ꯫ ꯑꯗꯨꯅ ꯆꯦꯟꯗꯨꯅꯁꯨ ꯍꯤꯡꯐꯝ ꯂꯩꯇ꯭ꯔꯕ ꯃꯥꯒꯤ ꯄꯨꯟꯁꯤꯅ ꯆꯩꯔꯥꯛ ꯑꯗꯣ ꯃꯥꯌꯣꯡ ꯌꯥꯅꯕ ꯁꯦꯝ ꯁꯥꯗꯨꯅ ꯂꯩꯕ ꯇꯜꯂꯤ꯫ ꯑꯔꯣꯏꯕꯗꯗꯤ ꯈꯜꯂꯤ, ꯃꯁꯤꯕꯨ ꯄꯨꯟꯁꯤꯔ, ꯑꯁꯨꯛ ꯇꯣꯟꯅ ꯍꯤꯡꯕ ꯄꯨꯟꯁꯤ ꯃꯊꯟꯇꯅꯤ ꯋꯥꯍꯪ ꯆꯥꯎꯅ ꯍꯪꯖꯔꯤꯕ ꯑꯁꯤꯔ, ꯃꯤꯒꯤ ꯃꯈꯥ ꯇꯥꯅ, ꯈꯗꯥꯡ ꯃꯈꯥ ꯇꯥꯅ ꯍꯤꯡꯕ ꯄꯨꯟꯁꯤ ꯑꯗꯨꯕꯨ ꯈꯟꯕ ꯌꯥꯕ ꯈꯜꯂꯕ ꯃꯇꯨꯡ ꯑꯃꯨꯛꯁꯨ ꯄꯨꯛꯆꯦꯜꯗꯣ ꯑꯔꯣꯏꯕꯗꯗꯤ ꯆꯥꯎꯊꯣꯔꯛꯏ꯫ ꯎ ꯋꯥꯒꯤ ꯃꯈꯥ ꯊꯥꯕꯗꯕꯨ ꯄꯠꯄꯅꯤ, ꯃꯤꯒꯤ ꯃꯈꯥ ꯊꯥꯕꯗ ꯀꯔꯤꯒꯤ ꯄꯠꯀꯅꯤ? ꯑꯁꯨꯝꯅ ꯃꯥꯒꯤ ꯄꯨꯛꯅꯤꯡ ꯋꯥꯈꯜꯕꯨ ꯋꯥꯌꯦꯜꯂꯤꯉꯩ ꯑꯀꯟꯕ ꯅꯣꯡꯖꯨ ꯃꯔꯛ ꯑꯗꯨꯗ ꯃꯣꯡꯐꯝꯗꯨꯗꯒꯤ ꯅꯣꯡꯆꯨꯞ ꯊꯥꯡꯕꯗꯣꯝꯗꯒꯤ ꯀꯩꯅꯣ ꯈꯪꯗꯕ ꯑꯁꯣꯡꯕ ꯅꯥꯄꯤ ꯃꯔꯛ ꯑꯗꯨꯗ ꯃꯃꯤꯠ ꯑꯔꯪꯕ ꯑꯅꯤꯈꯛ ꯃꯉꯣꯟꯗ ꯌꯦꯡꯗꯨꯅ ꯂꯩꯔꯝꯕꯗꯧꯅ ꯇꯧꯕꯗꯣ ꯍꯦꯛ ꯃꯄꯥ ꯆꯥꯟꯅꯅ ꯂꯩꯔꯤꯈꯨꯝꯕꯤ ꯅꯣꯡꯊꯥꯡ ꯀꯨꯞꯄꯒꯤ ꯃꯉꯥꯜꯗꯨꯗ ꯎꯔꯨꯔꯦ꯫ ꯍꯦꯛ ꯌꯦꯡꯕꯗ ꯍꯧꯗꯣꯡ ꯃꯃꯤꯠꯁꯨ ꯃꯥꯜꯂꯤ, ꯑꯗꯨꯕꯨ ꯍꯧꯗꯣꯡ ꯃꯃꯤꯠꯃꯛꯁꯨ ꯅꯠꯇꯦ, ꯌꯥꯝꯅ ꯆꯥꯎꯏ꯫ ꯃꯗꯨ ꯎꯕꯗ ꯃꯤꯍꯨꯜꯒꯤ ꯈꯣꯡꯖꯦꯜꯗꯣ ꯃꯍꯥꯛꯀꯤ ꯂꯝꯖꯦꯟ ꯆꯦꯟꯕꯗꯧꯅ ꯇꯧꯔꯛꯏ꯫ ꯗꯪ ꯗꯪ ꯍꯥꯏꯗꯨꯅ ꯑꯃꯨꯛꯇꯗ ꯃꯥꯒꯤ ꯊꯕꯣꯝꯕꯤꯗ ꯃꯔꯣꯜ ꯂꯣꯜꯂꯛꯏ꯫ ꯃꯝꯒ ꯃꯝꯕꯅꯤ, ꯀꯨꯐꯦꯠ ꯀꯥꯐꯦꯠ ꯅꯣꯡꯊꯥꯡ ꯀꯨꯞꯄꯒꯤ ꯃꯉꯥꯜꯗꯨꯗ ꯎꯔꯤꯕꯗꯨ ꯃꯍꯥꯛ ꯀꯔꯤꯅꯣ ꯍꯥꯏꯕꯗꯤ ꯍꯥꯏꯕ ꯉꯝꯂꯝꯗꯦ꯫ ꯅꯣꯡꯖꯥꯎꯅꯒ ꯇꯥꯕꯅꯤ, ꯈꯟꯗꯣꯛꯄ ꯋꯥꯏ꯫ ꯇꯁꯦꯡꯅ ꯍꯥꯏꯔꯕꯗ ꯀꯔꯤꯅꯣ ꯍꯧꯖꯤꯛꯀꯤꯗꯨꯕꯣ? ꯑꯔꯪꯕ ꯑꯔꯥꯎꯕ ꯃꯤꯠꯇꯥꯅꯤ, ꯍꯧꯗꯣꯡꯂꯥ? ꯅꯣꯡꯊꯥꯡꯗꯤ ꯃꯤꯀꯨꯞ ꯈꯔ ꯀꯥꯟꯅꯔꯒ ꯈꯥꯛꯂꯤ, ꯑꯗꯨꯕꯨ ꯑꯁꯣꯡꯕ ꯅꯥꯄꯤ ꯃꯔꯛꯇ ꯎꯈꯤꯕ ꯑꯔꯪꯕ ꯍꯧꯗꯣꯡ ꯃꯃꯤꯠ ꯇꯧꯅ ꯇꯧꯕꯗꯨꯗꯤ ꯎꯈꯤꯗ꯭ꯔꯦ꯫ ꯑꯣꯟꯊꯣꯛꯅ ꯊꯨꯅ ꯃꯥꯡꯉꯤꯗ꯫ ꯀꯔꯤꯅꯣ ꯉꯁꯥꯏ ꯃꯪꯗ ꯑꯔꯪꯕ ꯄꯣꯠꯁꯛ ꯅꯨꯡꯗꯒꯤ ꯌꯦꯔꯨꯝ, ꯌꯦꯔꯨꯝꯗꯒꯤ ꯊꯦꯡꯒꯨ ꯑꯣꯟꯈꯤꯕꯗꯣ ꯉꯁꯤ ꯑꯩꯅ ꯎꯔꯤꯕ ꯑꯔꯪꯕ ꯃꯤꯠꯁꯦ ꯎꯒꯗꯕ ꯂꯩꯕꯅ ꯑꯣꯏꯔꯤꯅꯤ꯫ ꯑꯗꯨꯕꯨ ꯋꯥꯈꯜꯁꯦ ꯑꯃꯝꯕꯁꯤꯗ ꯑꯩꯅ ꯐꯅ ꯈꯟꯕ ꯉꯝꯗꯦ꯫ ꯑꯃꯝꯕꯁꯤꯗ ꯍꯧꯖꯤꯛꯇ ꯑꯩꯅ ꯎꯔꯤꯕꯁꯦ ꯃꯣꯡꯐꯝꯁꯤꯗ ꯂꯩꯕ ꯐꯠꯇ꯭ꯔꯕ ꯊꯋꯥꯏꯒ ꯑꯣꯏꯕ꯭ꯔꯥ? ꯃꯤꯅ ꯍꯥꯏꯅꯕ ꯉꯥꯡꯅꯕꯗꯣ ꯑꯩ ꯀꯔꯤꯒꯨꯝꯕꯗ ꯇꯥꯈ꯭ꯔꯦ꯫ ꯃꯣꯡꯐꯝꯗꯁꯨ ꯃꯥꯒꯤ ꯑꯔꯣꯏꯕ ꯃꯊꯧ ꯃꯉꯝ ꯂꯣꯏꯈ꯭ꯔꯕꯁꯨ ꯂꯥꯏꯔꯦꯝꯂꯦꯟꯗ ꯌꯧꯕ ꯉꯝꯗꯕ ꯊꯋꯥꯏ ꯃꯤꯔꯦꯟ
मरी मरी शमतजे वाखल खनखिबदो जिनबान वांगमा लाना हाइदोखिबा खंगौदे अतियादा हंजन हंजन नोंथांग कुपले नोंथांग कुप्पा खुदिंग फुदि थोकना चुबा नोंचुदुदा ममित अनिदो सुरु सुरु नोय हौजिकता अमम्बा मरक्तुदा उखिबदो उरिब्रा हाइदुना लाक्सिनदुना येंगनबा होटनरि तयांग तासोइनना लैरिंगे खंगौदना माना थुपचिनदुना लैरिबा लाइसंगदुगी मनिंग वाइदा साहुम अमा करिगुंबा अचौबा सउदबा उचेक अमना मपा लाना पाइखिबदौना फावी साहुमदो फंगलबदा तुंगहन्ना ओंथोकलगा येंगलोय अदुबु उदे लैते कनासु निंकोक निंकोक मसादुदी लाउरी वाखलदा अकोनबददी ताइने वाखलना थोअलिबनि हाइदुना खंदबा नते तुमिन तासिंदुना करिगिदी खल्लोय ओइरिबे फिबम अमदी मतमना चिंगसिंदुना खललखिबा वाखल नते अकीबा कौबा माना महाकपु अमुमुकसु हे याम लाइना खुदुम चंदुना सानबदौना तौरे मरक्सिदा ngarang ai tamthibe miata halambadhuki warido amuk naunan ningsinglakle masu konungda leibi sakthung phuksu tawbi awa konungda madongna naisingda sanbi nupi amagi machindagi takhibane madu tabada ma yamna kiki hairiba khampat amadi madugi akoibada yam toina chatle aduna मिहातुगी मतंगदा तारुबा मतम अमुक हन्ना मा खामपात अमदी मदुगी अकोइबदुदा अमुक हन्ना चटपा ngамगनी हाइबगी थौनादो मागी मफमदगी मांगख्रे पंथदुना पेगोदा लाइसंग मरुमदुदगी मा लैबगी मोहत नोंग कल्लबसु कोनुंग योगनबा चटलसिरा खंगदे नंजिंग मांजिंग असुमना मसादो खंजानादुना लैरिगे नोंथांग कुप्पगी मंगाल अमदा मकोक याउदबा नुपा अमना मागी मिन मांगमक्तदा मोंखोम मथक्ता साबा फुरामगी मथक्ता निंगाइदना फमलगा लैबदु उरे मतांगदुदा नोंथांगसु हंजन हंजन लेप्पा लैतना कुपले अमम्बा मरक्ता थक्तोकलक्पा मंगालदा फमलिबदो माने हौजिकता खनखिबा वाखलदो ताइबंगदो ओइना थोकले ngarang tamthina hatkiba misak ani dugi manungda amagi aibi thawaina mongphamsida tamnare haibagi wakhalda chukre nikpadasu masado sumna khongpham jana lepa jungamjade masu ngasigi asigumba nungjugi numidang sida makuk yaudabasigi khutta yaibi thawai tharatra khalli asumna mathanda wana khanglingi फुरा मथक्ता फमलंब नुपादो तपना मोंग हादना हौगलक्लगा कप्पा लाउबा होरकले मखोल अदु ताबदा अमुक हेन मसादो खमथेंग अकीबगी इरोल नुंगदा चिंथखरे लैरि खोंबी ताबा ngamdraduna मनाकोंग अनिदो मेले ममित्तगिरा खांबा यादना मपी चदुम चदुम चिंथरकले अमम्बसिदा मा मसिदी कनानसु कनबिनबा लैतना लोइरे हाइबा वाखलना मांग थाख्रे मोंफमदुदा लेप्तुना लैरबा नुपादो कप्पमदी लाउ खोंगदुना अहिंबा ताइबंग मिगुम खोंगथांग साउना थांगलदुना लाइसंग मुरुमदा थुपतुना लैरिबी लैरि खोंबी मनाक तमना लाए तौरिबा मतौदो लैरिदी येंबा ngamdraduna mamit anido jejet uisinkhre pambai leitrabi makdo khalai asukto na hingba mapokse ngasigi numitchida makok yaudaba nupasigi khutta yaibi thawai tharabasu thakrasan asumna magi wakhalda aroibo ina khale makok yaudaba nupado ngarang umangda yaibi thawai laukiba फत्रब थवाई मिरेल अदुनी ngasina khutta chingjang paide haiba khakta ngaire laisang murumda thuptuna leibi
ꯂꯩꯔꯤꯒꯤ ꯑꯥꯏꯕꯤꯁꯦ ꯂꯧꯔꯒꯦ ꯍꯥꯏꯗꯨꯅ ꯁꯥꯐꯣꯡꯂꯛꯄꯅꯤ ꯃꯐꯝꯁꯤꯗ ꯅꯥꯏꯇꯣꯝ ꯇꯥꯕ ꯃꯤꯁꯦ ꯃꯍꯥꯛꯀꯤ ꯐꯠꯇ꯭ꯔꯕ ꯃꯤꯔꯦꯜꯁꯤꯅ ꯈꯪꯏ ꯃꯍꯥꯛꯇꯤ ꯅꯨꯃꯤꯗꯥꯡ ꯋꯥꯏꯔꯝ ꯍꯦꯛ ꯑꯣꯏꯔꯛꯄꯒ ꯆꯤꯡꯌꯥ ꯇꯝꯌꯥ ꯎꯃꯪ ꯋꯥꯃꯪ ꯑꯃꯗꯤ ꯄꯥꯠ ꯇꯨꯔꯦꯜ ꯐꯥꯎꯗꯨꯅ ꯑꯃꯨꯕ ꯃꯩꯈꯨ ꯑꯣꯟꯗꯨꯅ ꯃꯐꯝ ꯈꯨꯗꯤꯡ ꯌꯧꯅꯕ ꯁꯤꯟ ꯊꯨꯡꯅ ꯆꯠꯂꯤ ꯄꯥꯠ ꯇꯥꯕ ꯂꯝꯕꯤꯗꯒꯤ ꯏꯟꯅꯔꯛꯄꯅꯤ ꯉꯁꯥꯏꯗꯒꯤ ꯃꯤꯔꯦꯜ ꯑꯁꯤꯅ ꯑꯗꯨꯕꯨ ꯂꯩꯔꯤ ꯃꯁꯥꯗꯤ ꯈꯪꯖꯕ ꯅꯠꯇꯦ ꯇꯧꯔꯤꯕꯁꯦ ꯍꯧꯖꯤꯛꯇꯤ ꯍꯥꯏꯅ ꯍꯥꯏꯅ ꯃꯤꯔꯦꯜꯁꯤꯅ ꯂꯦꯞꯄ ꯂꯩꯇꯅ ꯂꯥꯛꯄꯅ ꯂꯩꯔꯤ ꯈꯨꯝꯕꯤꯒꯤ ꯃꯥꯡꯗ ꯂꯦꯞꯂꯔꯦ ꯃꯈꯨꯠ ꯌꯦꯠ ꯊꯥꯡꯕꯗꯣ ꯃꯤꯀꯨꯞ ꯑꯃꯗ ꯁꯠ ꯂꯥꯎꯅ ꯇꯤꯡꯊꯣꯛꯂꯒ ꯂꯩꯔꯤꯒꯤ ꯃꯈꯨꯔꯤ ꯆꯔꯝ ꯃꯄꯥꯗꯨꯗ ꯃꯦꯠꯀꯦ ꯇꯧꯏ ꯈꯖꯤꯛꯇ ꯉꯥꯏꯔꯀꯥꯟ ꯈꯨꯠꯁꯥ ꯃꯉꯥꯗꯨꯅ ꯂꯩꯔꯤꯒꯤ ꯈꯧꯔꯤ ꯃꯄꯥꯗꯨꯗ ꯁꯣꯛꯀꯗꯕꯒꯤ ꯑꯁꯣꯡꯕ ꯅꯥꯄꯤ ꯃꯔꯛꯇꯒꯤ ꯉꯔꯪ ꯉꯔꯪ ꯉꯪꯅꯗꯨꯅ ꯑꯆꯧꯕ ꯀꯩꯔꯦꯟ ꯀꯩꯖꯥꯎ ꯑꯃ ꯃꯥꯡꯗ ꯐꯜ ꯂꯥꯎꯅ ꯆꯣꯡꯊꯣꯔꯛꯏ ꯀꯩꯗꯨꯅ ꯃꯔꯝ ꯑꯣꯏꯔꯒ ꯃꯈꯨꯔꯤ ꯆꯔꯝ ꯃꯦꯠꯀꯦ ꯇꯧꯕꯗꯨꯗꯤ ꯉꯝꯈꯤꯗ꯭ꯔꯦ ꯃꯈꯣꯜ ꯇꯥꯕꯗ ꯎꯏꯁꯤꯜꯂꯝꯕ ꯃꯃꯤꯠ ꯑꯅꯤꯗꯣ ꯄꯥꯡꯊꯣꯔꯛꯏ ꯂꯩꯔꯤ ꯈꯨꯝꯕꯤ ꯀꯣꯛꯆꯥꯎꯕꯤ ꯀꯥꯏ ꯇꯧꯔꯝꯂꯤꯕ ꯐꯤꯕꯝ ꯑꯗꯨꯗ ꯋꯥ ꯉꯥꯡꯕ ꯐꯥꯎꯕ ꯉꯝꯖꯗꯦ ꯃꯥꯅ ꯂꯦꯞꯂꯤꯕ ꯃꯄꯥꯗꯨꯗ ꯆꯞ ꯇꯤꯡꯅ ꯑꯗꯨꯃꯛ ꯂꯦꯞꯇꯨꯅ ꯂꯩ ꯀꯩꯗꯨꯅ ꯃꯥꯒꯤ ꯃꯤꯆꯪꯗ ꯂꯦꯞꯄꯒꯨꯝ ꯐꯠꯇ꯭ꯔꯕ ꯃꯤꯔꯦꯜꯗꯨꯒ ꯃꯨꯛꯅꯔꯤ ꯅꯣꯡꯊꯥꯡ ꯀꯨꯞꯄ ꯑꯃꯗꯤ ꯑꯈꯥꯛ ꯑꯔꯥꯎ ꯃꯔꯛꯇꯨꯗ ꯎꯔꯤ ꯑꯔꯪꯕ ꯃꯩꯔꯤ ꯆꯦꯟꯕ ꯃꯥꯟꯕ ꯀꯩꯔꯦꯟ ꯀꯩꯖꯥꯎꯗꯨꯒꯤ ꯑꯔꯥꯎꯕ ꯃꯃꯤꯠ ꯑꯁꯥꯎꯕ ꯄꯨꯝꯕ ꯐꯨꯗꯣꯛꯂꯤꯕ ꯀꯩꯗꯨꯅ ꯃꯥꯒꯤ ꯃꯛꯇꯗ ꯄꯜ ꯁꯥꯔꯤꯕ ꯄꯥꯝꯕ ꯀꯩꯗꯨꯅ ꯑꯣꯟꯁꯤꯟꯗꯨꯅ ꯉꯔꯪ ꯉꯔꯪ ꯉꯪꯂꯤ ꯐꯠꯇ꯭ꯔꯕ ꯊꯋꯥꯏ ꯃꯤꯔꯦꯜꯗꯨꯗ ꯃꯤꯔꯦꯜꯗꯨꯁꯨ ꯑꯁꯥꯎꯕꯅ ꯃꯥꯡꯑꯣꯏꯅꯩ ꯄꯥꯝꯕ ꯀꯩꯔꯦꯜꯗꯨꯗ ꯄꯥꯝꯕ ꯃꯍꯥꯛꯅ ꯃꯤꯔꯦꯜꯗꯨꯕꯨ ꯇꯦꯝꯁꯤꯡꯅꯩ ꯇꯧꯅꯔꯤꯕ ꯃꯑꯣꯡꯗꯨꯗ ꯃꯌꯥ ꯀꯥꯅ ꯉꯛꯆꯥꯅꯅ ꯌꯦꯡꯗꯨꯅ ꯂꯩꯔꯤ ꯈꯨꯝꯕꯤ ꯄꯥꯝꯕ ꯃꯍꯥꯛꯁꯨ ꯑꯆꯝꯕ ꯄꯥꯝꯕ ꯀꯩꯔꯦꯜ ꯑꯃꯗꯤ ꯅꯠꯇꯦ ꯆꯤꯡꯒꯨꯂꯥꯏꯒꯤ ꯃꯇꯤꯛ ꯃꯌꯥꯏ ꯂꯩꯕ ꯄꯥꯝꯕ ꯀꯩꯔꯦꯜꯅꯤ ꯄꯥꯝꯕ ꯃꯥꯅ ꯑꯣꯟꯁꯤꯟꯗꯨꯅ ꯉꯔꯪ ꯉꯔꯪ ꯍꯥꯏꯗꯨꯅ ꯍꯧꯅ ꯂꯥꯎꯅ ꯈꯣꯡꯕꯗ ꯃꯥꯅ ꯀꯞꯄ ꯂꯥꯎꯕ ꯈꯣꯡꯕ ꯇꯧꯕꯗꯨꯗꯗꯤ ꯂꯦꯞꯈ꯭ꯔꯦ ꯐꯠꯇ꯭ꯔꯕ ꯃꯤꯔꯦꯜꯗꯨꯗꯤ ꯂꯩꯔꯤ ꯈꯨꯝꯕꯤꯁꯨ ꯂꯦꯞꯂꯝꯕꯗꯒꯤ ꯋꯥꯈꯜ ꯈꯜꯂꯛꯏ ꯑꯣ ꯑꯩꯅ ꯉꯁꯥꯏ ꯍꯧꯗꯣꯡ ꯃꯃꯤꯠ ꯃꯥꯜꯂꯦ ꯍꯥꯏꯗꯨꯅ ꯑꯁꯣꯡꯕ ꯅꯥꯄꯤ ꯃꯔꯛꯇ ꯎꯈꯤꯕꯗꯣ ꯄꯥꯝꯕ ꯀꯩꯔꯦꯜꯁꯤ ꯑꯣꯏꯒꯅꯤ ꯄꯥꯝꯕ ꯀꯩꯔꯦꯜꯁꯤꯅ ꯑꯩꯒꯤꯗꯃꯛ ꯂꯦꯞꯂꯤ ꯃꯥꯅ ꯄꯨꯝꯅꯃꯛ ꯑꯩꯒꯤꯗꯃꯛ ꯃꯥꯌꯣꯡ ꯌꯥꯕꯤꯔꯤ ꯃꯐꯝꯁꯤꯗ ꯑꯩꯅ ꯀꯨꯏꯅ ꯄꯟꯊꯗꯨꯅ ꯂꯩꯕꯒꯤ ꯃꯍꯨꯠ ꯅꯣꯡ ꯆꯣꯠꯂꯕꯁꯨ ꯆꯣꯠꯅ ꯁꯅꯥ ꯀꯣꯅꯨꯡ ꯌꯧꯅꯕ ꯆꯠꯍꯧꯕꯅ ꯐꯔꯅꯤ ꯍꯦ ꯄꯥꯝꯕ ꯀꯩꯔꯦꯜ ꯀꯩꯖꯥꯎ ꯂꯥꯏꯕꯛ ꯊꯤꯕꯤꯅ ꯆꯥꯅ ꯄꯥꯝꯕ ꯅꯪꯒꯤ ꯂꯃꯟꯕꯨꯗꯤ ꯁꯤꯡꯉꯝꯂꯔꯣꯏ ꯋꯥꯔꯧꯕꯤꯅꯨ ꯆꯠꯂꯒꯦ ꯍꯥꯏꯅ ꯇꯥꯛꯂꯝꯗꯦꯅ ꯑꯁꯤ ꯈꯜꯂꯗꯨꯅ ꯂꯩꯔꯤ ꯈꯨꯝꯕꯤ ꯂꯥꯏꯁꯪ ꯃꯄꯥꯗꯨꯗ ꯊꯨꯞꯆꯤꯟꯗꯨꯅ ꯂꯩꯔꯝꯕꯗꯒꯤ ꯃꯍꯥꯛꯀꯤ ꯌꯥꯏꯕꯤ ꯊꯋꯥꯏ ꯍꯤꯡꯅꯕꯒꯤ ꯅꯣꯡ ꯆꯣꯠꯂꯕꯁꯨ ꯆꯣꯠꯅ ꯃꯐꯝꯗꯨꯗꯒꯤ ꯆꯦꯟꯈ꯭ꯔꯦ ꯄꯥꯝꯕ ꯀꯩꯔꯦꯜ ꯀꯩꯖꯥꯎꯗꯨꯅ ꯐꯠꯇ꯭ꯔꯕ ꯃꯤꯔꯦꯜꯗꯨꯒ ꯁꯃꯨ ꯃꯥꯌꯣꯛ ꯌꯥꯗꯨꯅ ꯑꯆꯧꯕ ꯂꯥꯟꯐꯝ ꯑꯃ ꯁꯣꯛꯅꯔꯤ ꯄꯥꯝꯕ ꯀꯩꯔꯦꯜꯗꯨꯁꯨ ꯎꯍꯧꯏ ꯂꯩꯔꯤꯅ ꯆꯠꯈꯤꯕꯗꯣ ꯃꯍꯥꯛꯅ ꯃꯐꯝꯁꯤꯗꯒꯤ ꯈꯣꯡꯂꯩ ꯊꯨꯅ ꯆꯠꯈꯤꯕ ꯌꯥꯅꯕ ꯍꯥꯏꯗꯨꯅ ꯀꯩꯗꯨꯅ ꯁꯤꯟꯕꯅꯤ ꯄꯥꯝꯕ ꯃꯍꯥꯛꯇꯤ ꯆꯤꯡꯒꯨꯂꯥꯏꯒꯤ ꯃꯇꯤꯛ ꯃꯌꯥꯏ ꯂꯩꯕꯅ ꯇꯥꯏꯕꯪ ꯃꯤꯑꯣꯏꯕꯅ ꯈꯟꯕ ꯋꯥꯈꯜꯕꯨ ꯅꯨꯡꯄꯥꯜ ꯑꯅꯤꯃꯛ ꯐꯥꯎꯅ ꯎꯏ ꯋꯥꯔꯤꯁꯤꯒꯤ ꯃꯔꯤꯁꯨꯕ ꯇꯥꯡꯀꯛ ꯃꯤꯌꯥꯝꯗ ꯈꯨꯗꯣꯜ ꯇꯝꯖꯈ꯭ꯔꯦ ꯑꯗꯣꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝꯃꯨ ꯑꯃꯗꯤ ꯆꯦꯅꯦꯜꯁꯤꯕꯨ ꯅꯨꯡꯁꯤꯕꯤꯗꯨꯅ ꯂꯥꯏꯛ ꯁꯤꯌꯥꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯂꯣꯏꯁꯤꯜꯂꯛꯄꯗ ꯃꯌꯥꯝꯕꯨ ꯏꯀꯣꯛꯅꯅ ꯑꯃꯨꯛ ꯍꯟꯅ ꯈꯨꯔꯨꯝꯖꯔꯤ